ꯍꯦꯜꯂꯣ ꯃꯌꯥꯝ, ꯃꯌꯥꯝ ꯄꯨꯝꯅꯃꯛꯄꯨ ꯑꯃꯨꯛꯀ ꯑꯦꯝ ꯄꯣꯇꯤꯅꯥꯎꯒꯤ ꯆꯦꯅꯦꯜꯗ ꯇꯔꯥꯝꯅ ꯑꯣꯛꯆꯔꯤ꯫ ꯑꯩꯁꯦ ꯌꯨꯝꯗ ꯌꯧꯔꯦ, ꯃꯔꯝꯗꯤ ꯑꯩꯒꯤ ꯑꯊꯨꯕ ꯊꯕꯛ ꯑꯃꯒꯤꯗꯃꯛꯇ ꯌꯨꯝꯗ ꯂꯥꯛꯇꯕ ꯌꯥꯗꯕꯒꯤ ꯌꯨꯝꯗ ꯂꯥꯛꯑꯦ꯫ ꯑꯗꯨꯒ ꯏꯃꯥꯅ ꯑꯥꯗ ꯈꯔꯅꯤ ꯄꯣꯊꯥꯅꯕ ꯂꯩꯍꯧꯔꯦ ꯍꯥꯏꯕ ꯇꯥꯔꯦꯀꯣ꯫ ꯑꯗꯨꯅ ꯑꯩ ꯂꯥꯛꯇꯕ ꯌꯥꯗꯕꯒꯤ ꯂꯥꯛꯄꯅꯦ꯫ ꯑꯩꯁꯦ ꯉꯔꯥꯡ ꯅꯍꯥꯟ ꯌꯧꯔꯛꯄꯅꯤꯀꯣ꯫ ꯑꯗꯣ ꯆꯤꯆꯦ ꯑꯩꯈꯣꯏ ꯊꯤꯟꯕ ꯂꯥꯛꯑꯝꯃꯦ, ꯃꯣꯏꯁꯨ ꯑꯃꯨꯛ ꯊꯤꯜꯂꯝꯃꯒ ꯍꯟꯈ꯭ꯔꯦ ꯍꯥꯏꯕ ꯇꯥꯔꯦꯀꯣ꯫ ꯕꯅꯤꯁꯨ ꯂꯥꯛꯑꯝꯃꯦ꯫ ꯑꯗꯒꯤꯗꯤ ꯑꯩꯅ ꯑꯗꯨꯝ ꯏꯃꯥꯒ ꯂꯩꯔꯝꯕꯅꯤꯅ ꯑꯃꯨꯛ ꯁꯤꯗ ꯂꯥꯛꯄꯁꯦ ꯋꯥꯈꯜ ꯈꯔ ꯅꯨꯡꯉꯥꯏꯇꯦꯀꯣ꯫ ꯑꯗꯒꯤꯗꯤ ꯁꯤꯗ ꯑꯃꯨꯛ ꯕꯕꯥꯒ ꯏꯅꯥꯎꯅꯨꯄꯥ ꯒꯨꯒꯨꯒ ꯂꯩꯔꯦ꯫ मैं परसों आ गया हूँ फिर से यहाँ पे घर पे, क्योंकि मेरा बहुत अर्जेंट काम है, तो उसी की वजह से यहाँ पे फिर से आना पड़ रहा है मेरे को। तो अभी मम्मी वहाँ पे और मम्मी वहाँ पे दीदी के साथ वहाँ पे फिजियोथेरापी भी कर रहा है और वहाँ पे थोड़ा सा रेस्ट भी कर रहा है। ꯑꯥꯗ ꯂꯩꯕꯁꯦ ꯏꯃꯥꯗ ꯈꯤꯇꯪ, ꯍꯥꯏꯕꯗꯤ, ꯂꯩꯕꯗꯀꯣ ꯈꯨꯗꯣꯡꯆꯥꯕ ꯑꯣꯏ ꯍꯥꯏꯕ ꯇꯥꯔꯦꯀꯣ꯫ ꯁꯤꯗ ꯂꯥꯛꯑꯗꯤ ꯈꯔ ꯋꯥꯒꯅꯤꯕꯀꯣ꯫ ꯑꯗꯩꯗꯤ ꯀꯩꯅꯣꯝꯃ ꯑꯣꯏꯔꯦ ꯍꯥꯏꯁꯨ ꯁꯠ ꯂꯥꯎꯅ ꯍꯣꯁꯄꯤꯇꯥꯜꯗ ꯄꯨꯕꯅꯤ ꯈꯪꯗꯦ ꯑꯗꯨꯗꯀꯣ꯫ ꯑꯗꯨꯅ ꯌꯥꯝ ꯁꯨꯕꯤꯙꯥ ꯆꯥꯏ ꯍꯥꯏꯕ ꯇꯥꯔꯦ꯫ ꯆꯨꯅꯥ ꯁꯤ ꯂꯥꯎ, ꯆꯨꯅꯥ ꯁꯤ ꯂꯥꯎ꯫ ꯑꯗꯨ ꯃꯌꯥꯝꯗ ꯀꯅꯥꯅꯣꯝ ꯎꯠꯂꯛꯀꯦ, ꯃꯌꯥꯝ ꯎꯗꯕ ꯀꯨꯏꯔꯝꯃꯅꯤ꯫ ꯃꯥ ꯉꯔꯥꯡꯗꯒꯤ ꯑꯩ ꯅꯥꯛꯇ ꯂꯥꯛꯏꯅꯦ꯫ ꯁꯣꯅꯥ, ꯁꯣꯅꯥ꯫ ꯏꯅꯤꯕꯥ ꯁꯤꯁꯨ ꯂꯥꯎ꯫ ꯁꯤ ꯃꯌꯥꯝꯁꯦ ꯀꯅꯥꯅꯣ ꯌꯦꯡꯉꯨꯁꯦ꯫ ꯆꯨꯅꯥ ꯍꯥꯏ ꯇꯧꯔꯁꯦ꯫ ꯍꯥꯏ꯫ ꯆꯨꯅꯥ, ꯅꯪ ꯅꯨꯡꯉꯥꯏꯔꯤꯕ ꯍꯪꯉꯤ ꯃꯌꯥꯝ꯫ ꯑꯩ ꯅꯨꯡꯉꯥꯏꯔꯤ꯫ ꯃꯌꯥꯝ ꯅꯨꯡꯉꯥꯏꯕ ꯍꯪꯉꯨ ꯅꯪ꯫ ꯃꯌꯥꯝ ꯅꯨꯡꯉꯥꯏꯕꯣ? ꯑꯗꯩꯗꯤ ꯍꯤꯟꯗꯤ ꯕꯥꯁꯤ ꯂꯩꯔꯦ ꯁꯣꯝꯗ꯫ ꯍꯤꯟꯗꯤ ꯕꯥꯁꯤ ꯅꯪꯁꯨ ꯍꯥꯏꯌꯨꯅ꯫ ꯍꯥꯏ ꯃꯌꯥꯝ ꯅꯨꯡꯉꯥꯏ꯫ ꯍꯥꯏ꯫ ꯃꯌꯥꯝ ꯅꯨꯡꯉꯥꯏꯕ ꯍꯪꯉꯨ꯫ ꯅꯨꯡꯉꯥꯏꯕ꯫ ꯃꯌꯥꯝ ꯅꯨꯡꯉꯥꯏꯅ ꯂꯩꯕꯤꯌꯨ ꯍꯥꯏꯌꯨ꯫ ꯃꯌꯥꯝ ꯅꯨꯡꯉꯥꯏꯅ ꯂꯩꯕꯤꯌꯨ꯫ ꯍꯤꯟꯗꯤ꯫ ꯑꯗꯣ ꯃꯌꯥꯝ, ꯑꯩꯅ ꯈ꯭ꯋꯥꯏ ꯉꯛꯏꯁꯦ ꯁꯤꯗ ꯂꯥꯛꯄꯒꯀꯣ, ꯃꯃꯥ ꯀꯛꯆꯤꯡꯗꯒꯤ ꯂꯥꯛꯑꯝꯕ ꯃꯃꯥꯒ ꯕꯕꯥꯒꯅ ꯁꯤꯗ ꯊꯥꯕꯤꯔꯝꯕ ꯑꯩꯈꯣꯏꯒꯤ ꯇꯤꯜꯍꯧ, ꯑꯗꯒꯤ ꯌꯦꯅꯝ ꯅꯥꯀꯨꯞꯄꯤ, ꯁꯥ ꯃꯔꯣꯏ, ꯑꯗꯒꯤ ꯅꯄꯥꯛꯄꯤ ꯐꯖꯅ ꯑꯣꯏ ꯂꯩꯔꯝꯕꯩ ꯋꯥꯅꯤꯗ꯫ ꯑꯗꯨ ꯎꯕꯗ ꯑꯩꯁꯦ ꯌꯥꯝ ꯍꯔꯥꯎꯕ ꯋꯥꯅꯤꯗ꯫ ꯆꯥꯕ ꯆꯥꯗꯕ ꯄꯣꯠꯅꯦꯕ ꯑꯩꯅꯦꯀꯣ꯫ ꯌꯥꯝ ꯅꯨꯡꯉꯥꯏꯕ, ꯅꯨꯡꯁꯤꯕ ꯍꯥꯏꯇꯥꯔꯦ꯫ ꯃꯣꯏꯅ ꯊꯥꯕꯤꯔꯝꯕꯁꯦ ꯐꯖꯅ ꯑꯣꯏꯕꯁꯦ ꯌꯥꯝ ꯍꯔꯥꯎꯏ ꯍꯥꯏꯇꯥꯔꯦ꯫ ꯑꯗꯣ ꯁꯤ ꯀꯃꯥꯏꯅ ꯑꯩꯗꯤ ꯃꯔꯣꯏꯁꯦ, ꯇꯤꯜꯍꯧ ꯃꯅꯥꯒꯁꯦ ꯀꯃꯥꯏꯅ ꯍꯦꯛꯀꯗꯕꯅꯣ, ꯑꯗꯨꯒ ꯅꯄꯥꯛꯄꯤꯅ ꯀꯃꯥꯏ ꯀꯃꯥꯏ ꯇꯧꯗꯣꯏꯅꯣ, ꯑꯩꯁꯨ ꯊꯣꯏꯗꯣꯛꯅ ꯌꯥꯝ ꯈꯪꯗꯦꯗꯅ꯫ ꯑꯗꯣ ꯑꯗꯨꯝ ꯃꯣꯏꯗ ꯀꯛꯆꯤꯡꯒꯤ ꯏꯃꯥꯗ ꯚꯤꯗꯤꯑꯣ ꯀꯣꯜ ꯇꯧꯔꯒ ꯍꯪꯒꯦ, ꯑꯗꯨꯒ ꯃꯥꯅ ꯀꯃꯥꯏꯅ ꯇꯥꯛꯂꯛꯏ ꯑꯗꯨꯒꯤ ꯃꯇꯨꯡ ꯏꯟꯅ ꯇꯧꯒꯦꯅ ꯇꯧ ꯂꯩꯔꯝꯕꯅꯦꯕꯀꯣ꯫ ꯑꯗꯨꯅ ꯃꯉꯣꯟꯗ ꯚꯤꯗꯤꯑꯣ ꯀꯣꯜ ꯇꯧꯔꯒ ꯍꯥꯏꯐꯦꯠꯇꯪ ꯍꯪꯒꯦ, ꯑꯗꯨꯒ ꯑꯩ ꯃꯌꯥꯝꯗ ꯁꯤꯌꯔ ꯇꯧꯔꯛꯀꯦ꯫ ꯏꯟꯖꯥꯡ ꯅꯥꯄꯤꯈꯩꯁꯦ ꯁꯤ ꯃꯅꯥꯛꯇ ꯑꯩ ꯆꯨꯅꯥ ꯇꯧꯔꯒ ꯆꯤꯌꯔ ꯄꯨꯔꯛꯑꯒ ꯂꯥꯛꯑꯦꯕ꯫ ꯑꯗꯨ ꯀꯃꯥꯏ ꯀꯃꯥꯏ ꯇꯧꯗꯣꯏꯅꯣ? ꯄꯣꯠꯁꯦ ꯑꯣꯏꯔꯤꯔꯥ ꯑꯣꯏꯗ꯭ꯔꯥ ꯑꯝꯇ ꯌꯦꯡꯉ ꯍꯥꯏꯔꯛꯑꯣꯕ꯫ ꯈꯔ ꯁꯦꯡꯉꯦ ꯍꯧꯖꯤꯛ꯫ ꯑꯩ ꯎꯠꯂꯛꯀꯦꯀꯣ꯫ ꯁꯤꯅ ꯅꯄꯥꯛꯄꯤꯁꯤꯡꯗꯨꯅꯦ꯫ ꯇꯨ ꯌꯦꯡꯉꯨ, ꯇꯨ ꯅꯄꯥꯛꯄꯤꯁꯤꯡꯗꯣ ꯌꯦꯡꯉꯨ꯫ ꯇꯨ꯫ ꯁꯤꯅꯤ ꯇꯨ꯫ ꯑꯗꯒꯤ ꯁꯤꯅ ꯅꯥꯀꯨꯞꯄꯤ, ꯅꯥꯀꯨꯞꯄꯤꯁꯤꯡꯗꯣ꯫ ꯁꯤꯅ ꯇꯤꯜꯍꯧ, ꯇꯤꯜꯍꯧꯁꯤꯡꯗꯣ꯫ ꯇꯤꯜꯍꯧ ꯇꯨ꯫ ꯅꯥꯄꯤ ꯃꯌꯥꯝꯁꯦ ꯁꯤ ꯐꯣꯏꯗꯣꯏꯔꯥ ꯃꯔꯛꯇ ꯂꯩꯔꯤꯁꯦ? ꯅꯥꯄꯤ ꯍꯥꯏꯁꯦ ꯁꯤ ꯃꯔꯛꯇ ꯁꯤ ꯍꯧꯔꯤꯁꯤꯡꯁꯤꯔꯕ ꯁꯤꯁꯦ? ꯑꯩ ꯅꯥꯄꯤ ꯅꯠꯇꯦ, ꯑꯩꯗꯤ ꯁꯤ ꯅꯣꯏꯅ ꯊꯥꯔꯝꯕ ꯄꯣꯠ ꯆꯩ ꯀꯩꯒꯨꯝꯕ ꯑꯣꯏꯔꯤ ꯃꯥꯜꯂꯦ ꯈꯜꯂꯨꯔꯦ ꯁꯤꯗꯤ꯫ ꯁꯤꯅ ꯀꯃꯥꯏꯅ ꯇꯧꯗꯣꯏꯅꯣ? ꯁꯤ ꯁ꯭ꯋꯥꯏꯗ ꯊꯠꯇꯣꯏꯔꯥ? ꯁꯤꯁꯦ ꯄꯥꯏꯗꯣꯏꯕ? ꯃꯈꯥ ꯊꯪꯕꯁꯦ꯫ ꯍꯥꯏꯕꯗꯤ ꯁꯤ ꯍꯧꯖꯤꯛꯀꯤꯗꯧꯅ ꯁꯤꯁꯦ ꯃꯈꯥꯒꯤꯁꯦ ꯁꯤ ꯆꯤꯡꯒꯗꯣꯏꯔꯥ? ꯁꯤ ꯊꯠꯇꯣꯏꯕ? ꯁꯤ ꯆꯨꯝꯃꯕ ꯊꯠꯂꯤꯁꯦ? ꯈꯪꯉꯦ, ꯈꯪꯉꯦ꯫ ꯁꯨꯃꯥꯏꯅ ꯁꯦꯠꯇꯣꯏꯅꯤꯀꯣ꯫ ꯁꯨꯃꯥꯏꯅ ꯁꯦꯠꯇꯣꯏ꯫ ꯁꯤꯅ ꯀꯩꯅꯣ ꯇꯧꯔꯤꯁꯦ, ꯃꯁꯥ ꯂꯣꯏꯔꯦ, ꯀꯪꯕꯅ ꯇꯧꯔꯤꯁꯦ ꯌꯦꯡꯉꯨꯅꯦ꯫ ꯁꯤ ꯊꯥꯗꯠꯂꯨꯔꯥ? ꯚꯥꯞ ꯇꯥꯔꯦ, ꯚꯥꯞ ꯇꯥꯔꯦ꯫ ꯑꯁꯤꯈꯩꯁꯤꯁꯨꯔꯥ? ꯃꯔꯣꯏꯁꯦ? ꯑꯁꯤ ꯃꯔꯣꯏꯈꯩꯁꯤꯁꯨ ꯐꯠꯇ꯭ꯔꯤꯁꯦ, ꯑꯁꯤꯁꯨ ꯁꯦꯡꯗꯣꯏ꯫ ꯅꯥꯀꯨꯞꯄꯤꯁꯦ ꯂꯣꯏꯔꯦ꯫ ꯅꯥꯀꯨꯞꯄꯤꯁꯦ ꯂꯣꯏ ꯍꯥꯏꯊꯔꯦ ꯇꯨ ꯁꯨꯃꯥꯏꯅ꯫ ꯚꯥꯞ ꯇꯥꯔꯦ꯫ ꯍꯣꯏ, ꯈꯪꯉꯦ꯫ ꯀꯔꯤꯕ? ꯀꯗꯥꯏꯅꯣ? ꯁꯤ ꯎ ꯃꯣꯔꯣꯛ ꯅꯠꯇ꯭ꯔꯣ? ꯁꯤ ꯎ ꯃꯣꯔꯣꯛ ꯅꯠꯇ꯭ꯔꯣ? ꯎ ꯃꯣꯔꯣꯛꯇꯣ꯫ ꯕꯕꯥ, ꯁꯤꯗꯩ ꯍꯦꯟꯅꯗꯤ ꯉꯝꯃꯔꯣꯏ꯫ ꯁꯤꯗꯩ ꯍꯦꯟꯅꯗꯤ ꯉꯝꯃꯔꯣꯏꯀꯣ꯫ ꯇꯨ ꯁꯤ ꯃꯪꯒꯜ ꯂꯩꯔꯦ, ꯃꯪꯒꯜ, ꯃꯪꯒꯜ꯫ ꯇꯥꯅꯤꯡꯗꯦ꯫ ꯐꯨꯛꯇꯠꯀꯦ꯫ ꯐꯔꯦ, ꯐꯔꯦ, ꯈꯪꯉꯅꯤ꯫ Thank you so much, ꯏꯃꯥ꯫ ꯉꯥꯏꯈꯣ, ꯀꯩꯅꯣꯝ ꯌꯦꯡꯉꯤꯒꯦ꯫ ꯑꯗꯒꯤꯅꯦ, ꯅꯪꯒꯤ ꯀꯩꯅꯣꯁꯤꯒꯤ ꯃꯔꯣꯏꯁꯦ, ꯃꯀꯥ ꯊꯪꯕ ꯑꯗꯨꯝ ꯀꯪꯉ ꯂꯩꯔꯤꯁꯦ, ꯑꯗꯨ ꯐꯖꯅ ꯂꯧꯊꯣꯛꯄꯤꯔꯣ, ꯑꯗꯨꯒ ꯃꯀꯥ ꯏꯊꯪ ꯏꯊꯪ ꯊꯪꯕꯗꯣ ꯁꯦꯝꯕ꯭ꯔꯥ? ꯑꯣ, ꯁꯦꯝꯒꯦ, ꯁꯦꯝꯒꯦ, ꯑꯗꯨ ꯇꯧꯔꯦ꯫ Okay, okay, thank you so much. ꯊꯥꯡꯗꯨꯅ ꯐꯖꯅ ꯁꯣꯝꯃꯨꯀꯣ꯫ ꯑꯣꯀꯦ, ꯁꯣꯝꯗ ꯂꯩꯗꯣ ꯑꯩꯒꯤ, ꯑꯩ ꯍꯩꯇ꯭ꯔꯁꯨ ꯁꯣꯝꯗ ꯂꯩ, ꯇꯥꯛꯄꯤꯅꯕ ꯁꯣꯝꯗ ꯂꯩ꯫ ꯃꯥꯅ ꯐꯖꯅ ꯇꯥꯛꯀꯅꯤ꯫ ꯁꯤ ꯐꯥꯔꯃꯔꯅꯦ, ꯐꯥꯔꯃꯔ꯫ ꯑꯩꯈꯣꯏ ꯑꯁꯥꯝꯒꯤ ꯐꯥꯔꯃꯔꯅꯦ ꯉꯁꯤ꯫ ꯌꯥꯝ ꯁꯥꯊꯤꯕ ꯑꯉꯥꯡꯅꯦ, ꯎꯖꯕꯗꯅꯦ꯫ ꯍꯦꯔꯣ ꯃꯥꯟꯈ꯭ꯔꯕꯅꯦ, ꯎꯗ꯭ꯔꯦ꯫ ꯂꯣꯏꯔꯕꯅꯦ ꯁꯤ꯫ ꯈꯣꯡꯒ꯭ꯔꯥꯎꯁꯦ, ꯁꯦ ꯈꯣꯡꯒ꯭ꯔꯥꯎꯁꯦ, ꯁꯦ ꯈꯣꯡꯒ꯭ꯔꯥꯎꯁꯦ ꯄꯞꯖꯤ ꯏꯖꯔꯨꯔꯁꯦ꯫ ꯁꯤ ꯀꯌꯥꯝ ꯇꯥꯡꯕ ꯈꯣꯡꯒ꯭ꯔꯥꯎꯅꯣ ꯈꯪꯗꯦ꯫ ꯄꯞꯖꯤꯅꯤ ꯏꯖ꯫ ꯐꯥꯒꯤ ꯇꯧꯔꯅꯨ ꯍꯥꯏꯁꯤꯅꯤ꯫ ꯀꯛꯆꯤꯡ ꯏꯃꯥꯅ ꯍꯥꯏꯕꯗꯒꯤ ꯑꯩ ꯁꯦꯡꯉꯤꯉꯩꯗ ꯎꯇꯨꯅꯨꯒ ꯃꯣꯏ ꯃꯃꯥꯒꯁꯨ ꯂꯥꯛꯑꯦ꯫ ꯑꯗꯨꯒ ꯁꯣꯝꯗ ꯌꯦꯡꯉꯨ, ꯆꯨꯟꯗꯥꯅ ꯁꯦꯡꯕꯤꯔꯤꯁꯦ ꯃꯌꯥꯝ꯫ ꯁꯤꯅꯦ ꯑꯩꯅ ꯈ꯭ꯋꯥꯏ ꯅꯩꯔꯤꯁꯦ꯫ ꯆꯨꯟꯗꯥꯅ ꯀꯟꯅ ꯁꯦꯡꯕꯤꯔꯤ꯫ ꯑꯗꯣ ꯑꯩ ꯏꯇꯣꯝꯇꯅꯗꯤ ꯑꯩꯅ ꯆꯧꯀꯤ ꯁꯨꯃꯥꯏꯅ ꯊꯥꯡꯖꯤꯜꯂ ꯊꯥꯡꯖꯤꯜꯂ ꯀꯌꯥꯝ ꯉꯝꯗꯣꯏꯅꯣꯀꯣ꯫ ꯑꯗꯨꯒ ꯁꯦꯡꯕꯁꯨ ꯀꯥ ꯍꯦꯟꯅ ꯍꯩꯇꯦ꯫ ꯁꯣꯝꯗ ꯁ꯭ꯋꯥꯏꯗꯒꯤ ꯁꯣꯝꯗ ꯑꯩꯈꯣꯏꯒꯤ ꯄꯨꯇꯨꯅꯨꯒꯤ ꯃꯃꯥꯅ ꯅꯣꯡꯉꯥꯟꯀꯥꯟꯗ ꯉꯜꯂꯤꯀꯥꯟꯗ ꯁꯦꯡꯕꯤꯈꯤꯕꯗꯤ ꯍꯥꯏꯕꯀꯣ꯫ ꯍꯧꯖꯤꯛ ꯑꯉꯝꯕ ꯑꯗꯨꯝ ꯃꯥꯁꯨ ꯂꯥꯛꯑꯒ ꯃꯌꯥꯝ ꯁꯤ ꯐꯥꯟꯕꯤꯔꯝꯃꯦ꯫ ꯅꯨꯄꯥ ꯍꯥꯏꯁꯦ ꯅꯨꯄꯤ ꯍꯥꯏꯁꯦ ꯈꯔ ꯈꯦꯠꯅꯩ꯫ ꯑꯗꯨꯒ ꯅꯨꯄꯥꯗꯨꯁꯨ ꯍꯤꯡꯒꯣꯜꯒꯤ ꯊꯕꯛ ꯇꯧꯕ ꯑꯣꯏꯗꯤ ꯐꯕ, ꯑꯩꯈꯣꯏꯗꯤ ꯍꯥꯏꯕꯗꯤ ꯍꯩꯇꯕꯃꯛꯇꯤ ꯅꯠꯇꯦ, ꯇꯧꯔꯛꯇꯕꯒꯤ ꯈꯪꯗꯕ ꯍꯥꯏꯇꯥꯔꯦ꯫ ꯀꯃꯥꯏꯅ ꯁꯦꯡꯗꯣꯛꯄ ꯇꯥꯏꯅ ꯀꯛꯆꯤꯡ ꯏꯃꯥꯅ ꯍꯥꯏꯔꯝꯗ꯭ꯔꯒꯗꯤ ꯁꯤ ꯑꯣꯏꯌꯦ, ꯁꯤꯁꯦ ꯄꯨꯡꯂꯣꯏ ꯂꯣꯏꯗꯣꯏꯅꯦ꯫ ꯑꯗꯨꯅ ꯉꯁꯤ ꯆꯨꯟꯗꯥꯒ ꯄꯥꯔꯕꯇꯤꯒ ꯂꯥꯛꯑꯒ ꯃꯇꯦꯡ ꯇꯧꯕꯁꯦ ꯍꯥꯏꯅꯤꯡꯉꯥꯏ ꯂꯩꯇꯅ ꯊꯥꯒꯠꯆꯔꯤ ꯄꯥꯔꯕꯇꯤ, ꯍꯥꯏꯅꯤꯡꯉꯥꯏ ꯂꯩꯇꯅ ꯊꯥꯒꯠꯆꯔꯤ ꯆꯨꯟꯗꯥ꯫ ꯆꯨꯟꯗꯥ, ꯅꯪ ꯅꯥꯄꯤ ꯐꯣꯏꯕꯒ ꯂꯣꯏꯅꯅ ꯑꯩꯈꯣꯏꯒꯤ ꯌꯦꯅꯝꯒꯗꯤ ꯐꯣꯏꯕꯤꯒꯅꯨꯀꯣ꯫ ꯀꯣ, ꯌꯦꯅꯝꯗꯤ ꯐꯣꯏꯕꯤꯒꯅꯨꯀꯣ꯫ ꯅꯥꯄꯤ ꯐꯣꯏꯕꯗꯣ, ꯅꯥꯄꯤꯒ ꯌꯦꯅꯝꯒꯁꯦ ꯃꯁꯛꯇꯤ ꯃꯥꯟꯅꯕꯅꯤꯀꯣ꯫ ꯈꯔ ꯈꯔ ꯑꯗꯨꯝ ꯌꯦꯡꯕꯤꯌꯨ꯫ ꯅꯠꯇ꯭ꯔꯗꯤ ꯑꯗꯨ ꯍꯦꯛ ꯐꯣꯏꯕꯗ ꯅꯪ ꯌꯦꯅꯝ ꯐꯣꯏꯔꯕ, ꯅꯪ ꯑꯩꯅ ꯐꯣꯏꯔꯦ ꯈꯪꯕ ꯅꯪ꯫ ꯆꯨꯟꯗꯥꯁꯦ ꯅꯥꯄꯤꯅ ꯀꯔꯝꯕꯅꯣ, ꯌꯦꯅꯝꯅ ꯀꯔꯝꯕꯅꯣ ꯈꯪꯗꯕꯩ ꯃꯑꯣꯡ ꯑꯃ ꯇꯧꯔꯤ ꯃꯥ꯫ ꯊꯤꯔꯕꯅꯦ ꯃꯥ꯫ ꯅ, ꯁꯤ ꯃꯔꯥꯁꯦ, ꯁꯤ ꯃꯔꯥꯁꯦ ꯆꯨꯟꯗꯥ, ꯅꯪ ꯇꯝꯅꯕꯅꯤꯀꯣ꯫ ꯁꯤ ꯃꯔꯥꯁꯦ ꯎꯔꯕ? ꯄꯥꯏ ꯈꯪꯉꯦ꯫ ꯁꯤ ꯃꯔꯥꯁꯦ ꯇꯨ, ꯁꯤ ꯒꯨꯔꯤꯗꯩ ꯐꯨꯛꯀꯗꯕ, ꯃꯔꯨꯗꯒꯤ꯫ ꯁꯦ꯫ ꯆꯨꯟꯗꯥꯅ ꯃꯔꯝ ꯃꯣꯛꯄꯁꯦ ꯎꯕꯗ ꯄꯨꯛꯅꯤꯡ ꯅꯨꯡꯁꯤ꯫ ꯃꯁꯤꯅꯤ ꯑꯩ ꯉꯁꯤ ꯃꯃꯥꯅ ꯌꯥꯝ ꯐꯖꯅ ꯍꯤꯡꯒꯣꯜ ꯊꯥꯔꯝꯕꯁꯦ꯫ ꯃꯁꯤ ꯐꯥꯎꯗ ꯑꯩꯅ ꯈꯤꯇꯪꯈꯛ ꯌꯦꯡꯁꯤꯟ ꯉꯝꯗ꯭ꯔꯗꯤ, ꯍꯥꯏꯗꯤ ꯇꯧꯕꯤꯔꯝꯕꯒꯤ ꯀꯔꯤ ꯀꯥꯟꯅꯔꯦꯅ ꯈꯜꯂꯤ꯫ ꯑꯗꯨꯅ ꯌꯦꯡꯒꯦ, ꯀꯌꯥꯝ ꯑꯃꯨꯛꯀ ꯐꯍꯟ ꯉꯝꯃꯤ ꯉꯝꯗꯦ꯫ ꯑꯗꯨꯒ ꯀꯃꯥꯏꯅ ꯍꯦꯛꯀꯗꯕꯅꯣ ꯈꯪꯉꯦ꯫ ꯇꯤꯜꯍꯧ ꯃꯅꯥ ꯈꯔ ꯈꯔ, ꯃꯔꯣꯏ ꯅꯄꯥꯛꯄꯤ ꯈꯔ ꯈꯔ ꯆꯥꯕ ꯐꯪꯉꯅꯤ꯫ ꯌꯥꯝ ꯍꯔꯥꯎꯋꯦ꯫ Thank you so much, ꯀꯛꯆꯤꯡꯒꯤ ꯏꯃꯥ ꯁꯨꯟꯗꯔꯤ, ꯑꯗꯨꯒ ꯀꯛꯆꯤꯡꯒꯤ ꯕꯕꯥ꯫ ꯑꯗꯨꯗꯤ ꯚꯤꯗꯤꯑꯣꯁꯦ ꯏꯆꯝ ꯆꯝꯅ ꯑꯩꯅ ꯑꯗꯨꯝ ꯅꯝꯖꯕꯅꯦ꯫ ꯃꯃꯥ ꯈꯣꯏꯅ ꯍꯤꯡꯒꯣꯜ ꯊꯥꯔꯝꯕꯁꯦ ꯐꯖꯅ ꯑꯣꯏ ꯍꯥꯏꯅꯀꯣ꯫ ꯑꯗꯨꯗꯤ ꯃꯌꯥꯝ ꯃꯊꯪ ꯚꯤꯗꯤꯑꯣꯗ ꯑꯃꯨꯛ ꯊꯦꯡꯅꯔꯁꯤ꯫ ꯑꯗꯨꯒ ꯍꯣꯏ, ꯃꯌꯥꯝ ꯀꯩꯅꯣꯝꯇꯪ ꯍꯥꯏꯒꯦ, ꯑꯩꯒꯤ ꯆꯦꯞꯇꯔꯗꯣ ꯑꯩ ꯌꯨꯝꯗ ꯂꯥꯛꯑꯕꯅꯤꯅ ꯑꯩꯒꯤ ꯋꯥꯔꯤ ꯃꯈꯥ ꯇꯥꯅ ꯃꯌꯥꯝ ꯇꯥꯕꯤꯅꯤꯡꯉꯤ, ꯇꯥꯕꯤꯅꯤꯡꯗꯦ ꯀꯣꯃꯦꯟ ꯇꯧꯕꯤꯔꯛꯑꯣ꯫ ꯑꯗꯨ ꯃꯇꯨꯡꯗ ꯃꯌꯥꯝꯗ ꯃꯣꯇꯤꯚꯦꯠ ꯑꯣꯏꯅꯕ ꯑꯩꯒꯤ ꯍꯤꯁꯇ꯭ꯔꯤ, ꯂꯥꯏꯐ ꯁ꯭ꯇꯣꯔꯤꯁꯤꯡꯁꯦ ꯂꯣꯏꯅ ꯁꯤꯌꯥꯔ ꯇꯧꯔꯛꯑꯗꯕꯅꯦ꯫ ꯑꯗꯨꯅ ꯆꯦꯞꯇꯔ ꯃꯌꯥꯝ ꯉꯥꯏꯕꯤꯔꯣ꯫ ꯆꯦꯞꯇꯔꯒꯤ ꯃꯇꯥꯡꯗꯣ ꯃꯌꯥꯝꯅ ꯅꯨꯡꯁꯤꯅꯁꯨ ꯇꯥꯕꯤꯈꯤ ꯈꯪꯉꯦ꯫ ꯚ꯭ꯌꯨꯁꯨ ꯑꯗꯨꯝ ꯂꯥꯛꯈꯤ, ꯃꯌꯥꯝꯁꯨ ꯌꯥꯝ ꯅꯨꯡꯉꯥꯏꯅ ꯊꯋꯥꯏ ꯌꯥꯎꯅ ꯇꯥꯕꯤꯔꯤ ꯋꯥꯔꯤꯗꯣ꯫ ꯑꯗꯨꯅ ꯑꯩꯁꯨ ꯑꯗꯨ ꯇꯣꯄꯤꯛꯇꯨꯒ ꯑꯗꯨꯝ ꯃꯈꯥ ꯇꯥꯕ ꯋꯥꯔꯤ ꯁꯥꯃꯛꯀꯦ ꯈꯜꯂꯦ꯫ ꯑꯗꯨꯅ ꯃꯌꯥꯝ ꯆꯦꯞꯇꯔ ꯀꯅꯥ ꯀꯅꯥ ꯉꯥꯏꯔꯤ ꯍꯥꯏꯕꯤꯔꯛꯑꯣ꯫ ꯆꯦꯞꯇꯔ ꯉꯥꯏꯕꯁꯤꯡ ꯀꯣꯃꯦꯟ ꯗ꯭ꯔꯣꯞ ꯇꯧꯕꯤꯔꯝꯃꯣ꯫ ꯀꯣꯃꯦꯟ ꯗ꯭ꯔꯣꯞ ꯍꯦꯜꯂꯤꯈꯩ ꯆꯦꯞꯇꯔ ꯌꯥꯝ ꯊꯨꯅ ꯑꯩꯅ ꯏꯟꯇꯔꯦꯁꯇꯤꯡ ꯑꯣꯏꯅ ꯁꯦꯝꯖꯔꯛꯀꯦ꯫ ꯑꯗꯩꯗꯤ ꯃꯌꯥꯝ, ꯕꯥꯏ ꯕꯥꯏ꯫